ꯈꯨꯔꯨꯝꯖꯔꯤ, ꯗꯤꯖꯤꯇꯦꯜ ꯋꯥꯔꯜ꯫ ꯉꯁꯤꯗꯤ ꯑꯩꯅ ꯊꯦꯡꯅꯖꯔꯛꯄ ꯋꯥꯔꯤ ꯃꯆꯥ ꯑꯃꯈꯛꯇꯪ ꯃꯌꯥꯝꯗ ꯁꯤꯌꯔ ꯇꯧꯖꯒꯦ꯫ ꯉꯁꯤꯁꯦ ꯄꯨꯡ 10ꯃꯨꯛꯀꯤ ꯁ꯭ꯋꯥꯏꯁꯦ ꯑꯩꯁꯦ ꯈ꯭ꯋꯥꯏꯔꯝꯕꯟ ꯀꯩꯊꯦꯜꯗ ꯍꯦꯟꯖꯥꯡ ꯈꯔ ꯌꯦꯡꯕ ꯆꯠꯆꯕꯅꯤ꯫ ꯑꯗ ꯁ꯭ꯇ꯭ꯔꯤꯠ ꯚꯦꯟꯗꯔ ꯐꯝꯕꯤ ꯏꯃꯥ ꯑꯃ, ꯃꯥꯏ ꯃꯃꯥꯡꯗ ꯔꯥꯖꯃꯥ ꯃꯔꯨ ꯍꯥꯏꯇꯥꯔꯦꯀꯣ, ꯍꯋꯥꯏ ꯔꯥꯖꯃꯥꯁꯦ ꯂꯩꯒꯦꯅ ꯑꯩꯁꯦ ꯀꯨꯝꯊꯕ ꯒꯥꯔꯤ ꯃꯆꯥꯗꯤ ꯎꯏꯔ ꯂꯩꯔꯝꯃꯦ꯫ ꯑꯗ ꯑꯩꯅ ꯃꯥꯁꯦ ꯎꯏꯔꯒꯁꯨ ꯂꯩꯔꯦ, "ꯔꯥꯖꯃꯥ ꯃꯔꯨꯁꯦ ꯀꯌꯥ ꯑꯣꯜꯂꯤ?" "ꯀꯤꯂꯣꯗ 80 ꯑꯣꯜꯂꯦ" ꯍꯥꯏ꯫ "ꯀꯤꯂꯣ ꯑꯝꯇ ꯑꯣꯟꯕꯤꯌꯣ" ꯍꯥꯏ꯫ ꯑꯗ ꯑꯩꯅ ꯑꯌꯨꯛ ꯉꯟꯇꯥ ꯍꯧꯒꯠꯂ ꯂꯥꯛꯄꯅꯤꯅ ꯋꯥꯔꯝꯃꯅꯤ, ꯎꯏꯔ ꯂꯩꯔꯤꯁꯦ ꯁꯤꯅꯤ꯫ ꯑꯗ ꯏꯃꯥꯁꯦ ꯈꯨꯝꯃꯛꯏꯁꯦ 12:30ꯗꯒꯤꯅꯤ ꯁꯤꯅꯤ, ꯍꯥꯏꯗꯤ ꯑꯍꯤꯡ ꯅꯣꯡꯌꯥꯏ ꯍꯥꯏꯇꯥꯔꯦꯀꯣ꯫ ꯑꯗꯒꯤ ꯑꯗ ꯑꯩꯁꯦ ꯌꯥꯝ ꯅꯨꯡꯉꯥꯏꯇꯕ ꯑꯃ ꯐꯥꯎꯔꯦꯅꯦ꯫ ꯑꯗ ꯑꯗꯨꯝ ꯈꯪꯍꯧꯗꯅꯀꯣ, ꯑꯗꯨꯝ ꯈꯨꯗꯛꯇꯨꯗ "ꯑꯁ, ꯍꯤꯡꯅꯅꯕ ꯍꯣꯠꯅꯕꯗ ꯍꯤꯡꯗ꯭ꯔꯦ ꯍꯥꯏꯗꯨꯅꯤꯅꯦ" ꯁꯤꯅꯦꯕ ꯑꯩꯅ ꯍꯥꯏꯔꯤꯁꯦ꯫ ꯊꯪꯅꯕ ꯏꯃꯥꯗꯨꯅꯁꯨ ꯍꯥꯏꯔꯛꯑꯦ, "ꯑꯗꯨꯅꯤ ꯏꯕꯨꯡ, ꯍꯧꯖꯤꯛ ꯃꯇꯝꯁꯤꯗ ꯑꯩꯈꯣꯏ ꯀꯔꯐ꯭ꯌꯨꯒ ꯇꯦꯟꯖꯜꯂꯛꯄꯒꯤ ꯃꯌꯥꯝ ꯇꯥꯟꯊꯣꯛ ꯇꯥꯟꯁꯤꯟꯒ ꯇꯧꯕꯁꯦ ꯄꯣꯠ ꯌꯣꯟꯐꯝꯁꯨ ꯈꯪꯗꯦ" ꯁꯤꯅꯤ꯫ ꯑꯗꯨꯅ ꯍꯧꯖꯤꯛ ꯑꯩꯒꯤ ꯊꯃꯣꯏꯗꯒꯤ ꯍꯥꯏꯗꯣꯛꯈ꯭ꯔꯤꯕ, ꯈꯪꯍꯧꯗꯅ ꯊꯃꯣꯏꯗꯒꯤ ꯅꯠꯇ꯭ꯔꯁꯨ ꯆꯤꯟꯗꯒꯤ ꯊꯣꯛ ꯂꯥꯎ ꯍꯥꯏꯗꯣꯛꯈꯤꯕꯁꯦ ꯊꯃꯣꯏꯗꯁꯨ ꯐꯥꯎꯕꯨꯗꯤ ꯐꯥꯎꯔꯤꯅꯤ꯫ ꯍꯤꯡꯅꯅꯕ ꯍꯣꯠꯅꯕꯗ ꯍꯤꯡꯗ꯭ꯔꯦ ꯍꯥꯏꯕꯁꯦ ꯑꯌꯥꯝꯕ ꯃꯤꯄꯨꯝ ꯈꯨꯗꯤꯡꯃꯛꯇ ꯄꯥꯜꯂꯕꯒꯨꯝꯕꯅꯦꯕ꯫ ꯍꯧꯖꯤꯛ ꯂꯩꯔꯤꯕ ꯁꯤꯆꯨꯋꯦꯁꯟꯁꯤꯗ ꯅꯣꯡꯃꯒꯤ ꯁꯨꯔ ꯇꯥꯟꯖꯕ ꯀꯣ, ꯑꯗꯒꯤ ꯃꯔꯨꯑꯣꯏꯅ ꯑꯩꯈꯣꯏꯒꯤ ꯑꯋꯥꯕꯅ ꯈꯝ ꯊꯦꯡꯂꯕ ꯃꯤꯑꯣꯏꯁꯤꯡꯗ ꯍꯥꯏꯇꯥꯔꯦ, ꯍꯤꯡꯉꯤ ꯍꯥꯏꯕꯗꯨꯅꯤ꯫ ꯑꯗꯨꯕꯨ ꯍꯤꯡꯅꯅꯕꯒꯤꯗꯃꯛꯇ ꯍꯣꯠꯅꯔꯤꯕ ꯃꯌꯥꯝꯁꯤꯗ ꯍꯤꯡꯕꯒꯤ ꯃꯍꯥꯎꯗꯣ ꯈꯪꯗ꯭ꯔꯦ ꯁꯤꯅꯦꯕ꯫ ꯑꯗꯨꯅ ꯌꯥꯝ ꯅꯨꯡꯉꯥꯏꯇꯕ ꯊꯧꯗꯣꯛ ꯑꯃ ꯍꯥꯏꯇꯥꯔꯦ꯫ ꯀꯩꯁꯨ ꯅꯠꯇꯕꯗ, ꯑꯗꯣ ꯑꯩꯈꯣꯏꯁꯨ ꯀꯩꯁꯨ ꯉꯝꯗꯦ꯫ ꯌꯣꯜꯂꯝꯃꯤꯕ ꯍꯦꯟꯖꯥꯡ ꯅꯥꯄꯤꯗꯣ ꯑꯗꯨꯝ ꯍꯥꯏꯕ ꯃꯃꯜꯗꯨꯗ ꯂꯩꯔ ꯂꯥꯛꯆꯕ ꯈꯛꯇꯅꯤꯀꯣ꯫ ꯑꯗꯨꯅ ꯁꯤꯒꯨꯝꯕ ꯃꯌꯥꯝ ꯑꯃ ꯍꯥꯏꯇꯥꯔꯦ, ꯁꯤꯗꯩꯁꯨ ꯍꯦꯟꯅ ꯑꯋꯥꯕ ꯃꯌꯥꯝ ꯑꯃ ꯂꯩ, ꯑꯅꯥ ꯑꯌꯦꯛ ꯇꯥꯕ ꯈꯣꯠꯄ꯫ ꯑꯗꯨꯕꯨ ꯍꯤꯡꯅꯅꯕꯒꯤꯗꯃꯛꯇ ꯍꯣꯠꯅꯔꯤꯁꯤꯗꯀꯣ, ꯍꯤꯡꯕ ꯍꯥꯏꯁꯤ ꯀꯔꯤꯅꯣꯗꯣ ꯈꯪꯗ꯭ꯔꯕ ꯍꯥꯏꯅ ꯈꯜꯂꯨꯕ ꯍꯥꯏꯇꯥꯔꯦ꯫ ꯁꯤꯅꯤ ꯃꯌꯥꯝ꯫ Thank you very much.